ꯃꯩꯇꯩ ꯄꯥꯉꯜ ꯐꯨꯔꯨꯞ ꯍꯥꯏꯔꯒ ꯈꯪꯅꯔꯤꯕ ꯃꯅꯤꯄꯨꯔ ꯑꯃꯗꯤ ꯃꯨꯁꯂꯤꯝ ꯃꯥꯏꯅꯣꯔꯤꯇꯤꯁꯀꯤ ꯔꯥꯏꯠꯇ ꯊꯤꯡꯅꯕ ꯑꯗꯨꯒꯨꯝꯂꯕ ꯁꯤꯒꯤ ꯃꯥꯌꯣꯛꯇ ꯑꯩ ꯁꯨꯄ꯭ꯔꯤꯝ ꯀꯣꯔꯠꯇ ꯑꯣꯜꯔꯦꯗꯤ ꯔꯤꯠ ꯄꯤꯇꯤꯁꯟ ꯑꯃ ꯐꯥꯏꯜ ꯇꯧꯈ꯭ꯔꯦ꯫ ꯍꯥꯏꯔꯤꯕ ꯑꯦꯛ ꯑꯁꯤꯒꯤ ꯃꯥꯌꯣꯛꯇ ꯑꯩ ꯁ꯭ꯇꯔꯣꯡꯂꯤ ꯀꯟꯗꯦꯝ ꯇꯧꯕꯇ ꯅꯠꯇꯅ ꯑꯩ ꯑꯦꯛ ꯑꯁꯤꯕꯨ ꯔꯤꯖꯦꯛ ꯇꯧꯖꯔꯤ ꯍꯥꯏꯕꯗꯣ ꯑꯗꯨꯒꯤ ꯁꯔꯨꯛ ꯑꯃ ꯑꯣꯏꯅ ꯑꯩ ꯉꯁꯤꯒꯤ ꯑꯁꯤꯒꯨꯝꯂꯕ ꯄꯤꯁꯐꯨꯜ ꯔꯦꯂꯤ ꯑꯁꯤꯗ ꯁꯔꯨꯛ ꯌꯥꯖꯕꯅꯤ꯫ ꯑꯩꯅ ꯉꯁꯤ ꯌꯥꯎꯖꯔꯤꯕꯁꯤ ꯑꯩ ꯏꯟꯗꯤꯕꯤꯖꯨꯋꯦꯜ ꯏꯟꯗꯤꯄꯦꯟꯗꯦꯟ ꯀꯦꯄꯥꯁꯤꯇꯤꯗꯅꯤ꯫ ꯑꯩꯅ ꯉꯁꯤ ꯇꯧꯖꯔꯤꯕꯁꯤ ꯑꯩꯁꯦ ꯍꯥꯏꯕꯗꯤ ꯏꯁꯂꯥꯝ ꯙꯔꯃ ꯆꯠꯄ ꯃꯨꯁꯜꯃꯥꯟ ꯑꯃ ꯑꯣꯏꯅ ꯑꯩ ꯍꯥꯏꯔꯤꯕ ꯋꯥꯛꯐ ꯑꯦꯃꯦꯟꯃꯦꯟ ꯑꯦꯛ 2025 ꯑꯁꯤ ꯃꯅꯤꯄꯨꯔꯗꯒꯤ ꯏꯍꯥꯟ ꯍꯥꯟꯅ ꯁꯨꯄ꯭ꯔꯤꯝ ꯀꯣꯔꯠꯇ ꯔꯤꯠ ꯄꯤꯇꯤꯁꯟ ꯐꯥꯏꯜ ꯇꯧꯈ꯭ꯔꯦ꯫ ꯑꯩꯈꯣꯏꯒꯤ ꯗꯥꯏꯔꯤ ꯅꯝꯕꯔ 19064/2025꯫ ꯍꯥꯏꯔꯤꯕ ꯋꯥꯛꯐ ꯑꯦꯃꯦꯟꯃꯦꯟ ꯑꯦꯛ ꯑꯁꯤꯅ ꯑꯩꯈꯣꯏꯒꯤ ꯑꯥꯔꯇꯤꯀꯜ 26, ꯃꯔꯨꯑꯣꯏꯅ ꯑꯥꯔꯇꯤꯀꯜ 26 ꯂꯣꯏꯅ ꯂꯣꯏꯅꯅ ꯑꯩꯈꯣꯏꯒꯤ ꯃꯅꯤꯄꯨꯔꯗꯗꯤ ꯂꯩꯇꯦ, ꯇꯧꯕꯇꯕꯨ ꯏꯁꯂꯥꯝ ꯙꯔꯃ ꯆꯠꯄ, ꯏꯪꯂꯤꯁꯇ ꯃꯨꯁꯂꯤꯝ, ꯍꯤꯟꯗꯤꯗ ꯃꯨꯁꯜꯃꯥꯟ ꯍꯥꯏꯔꯒ ꯈꯪꯅꯔꯤꯕ ꯁꯦꯗꯨꯜ ꯀꯥꯁ ꯑꯃꯗꯤ ꯁꯦꯗꯨꯜ ꯇ꯭ꯔꯥꯏꯕ ꯁ꯭ꯇꯦꯇꯁ ꯐꯪꯕ ꯃꯨꯁꯂꯤꯝꯁꯤꯡꯅ ꯋꯥꯛꯐꯒꯤ ꯂꯝꯁꯦ ꯑꯩꯈꯣꯏꯒꯤ ꯗꯣꯅꯦꯠ ꯇꯧꯕ ꯌꯥꯗꯦ ꯍꯥꯏꯕ ꯐꯟꯗꯥꯃꯦꯟꯇꯦꯜ ꯔꯥꯏꯠ ꯑꯥꯔꯇꯤꯀꯜ 14, 15 ꯑꯃꯗꯤ 16 ꯍꯥꯏꯔꯤꯕꯁꯤꯡ ꯑꯁꯦ ꯚꯥꯏꯑꯣꯂꯦꯠ ꯇꯧꯏ꯫ ꯑꯩꯈꯣꯏꯁꯦ ꯑꯩꯈꯣꯏꯒꯤ ꯐꯦꯠ, ꯑꯩꯒꯤ ꯑꯄꯥꯝꯕ right to freedom of religion, ꯏꯁꯥꯒꯤ ꯔꯤꯂꯤꯖꯤꯌꯁ ꯄ꯭ꯔꯣꯄꯔꯇꯤꯅꯆꯤꯡꯕꯁꯤꯡ ꯑꯁꯤꯗ ꯑꯊꯤꯡꯕ ꯄꯤꯕ, ꯃꯁꯤꯒꯤ ꯃꯥꯌꯣꯛꯇ ꯑꯩ ꯏꯟꯗꯤꯕꯤꯖꯨꯋꯦꯜ ꯀꯦꯄꯥꯁꯤꯇꯤꯗ ꯏꯟꯗꯤꯄꯦꯟꯗꯦꯟꯠꯂꯤ ꯑꯦꯛ ꯑꯁꯤꯒꯤ ꯃꯥꯌꯣꯛꯇ ꯂꯦꯞꯄꯇ ꯅꯠꯇꯅ ꯉꯁꯤ ꯑꯩꯈꯣꯏ ꯏꯁꯂꯥꯝ ꯙꯔꯃ ꯆꯠꯄ ꯃꯩꯇꯩ ꯄꯥꯉꯜ ꯐꯨꯔꯨꯞ ꯍꯥꯏꯔꯒ ꯈꯪꯅꯔꯤꯕ ꯃꯅꯤꯄꯨꯔ ꯑꯃꯗꯤ ꯃꯨꯁꯂꯤꯝ ꯃꯥꯏꯅꯣꯔꯤꯇꯤꯁꯀꯤ ꯔꯥꯏꯠꯇ ꯊꯤꯡꯅꯕ ꯑꯗꯨꯒꯨꯝꯂꯕ ꯁꯤꯒꯤ ꯃꯥꯌꯣꯛꯇ ꯑꯩ ꯁꯨꯄ꯭ꯔꯤꯝ ꯀꯣꯔꯠꯇ ꯑꯣꯜꯔꯦꯗꯤ ꯔꯤꯠ ꯄꯤꯇꯤꯁꯟ ꯑꯃ ꯐꯥꯏꯜ ꯇꯧꯈ꯭ꯔꯦ꯫ ꯍꯥꯏꯔꯤꯕ ꯑꯦꯛ ꯑꯁꯤꯒꯤ ꯃꯥꯌꯣꯛꯇ ꯑꯩ ꯁ꯭ꯇꯔꯣꯡꯂꯤ ꯀꯟꯗꯦꯝ ꯇꯧꯕꯇ ꯅꯠꯇꯅ ꯑꯩ ꯑꯦꯛ ꯑꯁꯤꯕꯨ ꯔꯤꯖꯦꯛ ꯇꯧꯖꯔꯤ ꯍꯥꯏꯕꯗꯣ ꯑꯗꯨꯒꯤ ꯁꯔꯨꯛ ꯑꯃ ꯑꯣꯏꯅ ꯑꯩ ꯉꯁꯤꯒꯤ ꯑꯁꯤꯒꯨꯝꯂꯕ ꯄꯤꯁꯐꯨꯜ ꯔꯦꯂꯤ ꯑꯁꯤꯗ ꯁꯔꯨꯛ ꯌꯥꯖꯕꯅꯤ꯫ ꯗꯨꯋꯥ ꯇꯧꯔꯒ ꯂꯥꯛꯂꯤꯕ ꯇꯥꯡ 16ꯇ ꯆꯤꯐ ꯖꯁꯇꯤꯁ ꯑꯣꯐ ꯏꯟꯗꯤꯌꯥꯒꯤ ꯕꯦꯟꯆꯇ ꯀ꯭ꯂꯕ ꯇꯧꯁꯜꯂꯒ ꯑꯄꯨꯟꯕ ꯑꯣꯏꯅ ꯀꯦꯁ 10 ꯔꯤꯠ ꯄꯤꯇꯤꯁꯟ ꯐꯥꯏꯜ ꯇꯧꯔꯛꯏꯕꯁꯦ, ꯅꯍꯥꯟ ꯐꯥꯎꯕꯗ 10 ꯁꯨꯔꯦ, ꯑꯩꯒꯤꯗꯨꯒ ꯌꯥꯎꯔꯒ 10ꯁꯤꯃꯛ ꯆꯤꯐ ꯖꯁꯇꯤꯁ ꯑꯣꯐ ꯏꯟꯗꯤꯌꯥꯒꯤ ꯕꯦꯟꯆꯇ ꯂꯥꯛꯏꯕ ꯇꯥꯔꯤꯛ 16ꯇ ꯁꯨꯡꯁꯣꯏ ꯁꯣꯏꯗꯅꯃꯛꯀꯤ ꯑꯩꯈꯣꯏ ꯍꯤꯌꯔꯤꯡ ꯆꯠꯊꯔꯒꯅꯤ꯫ ꯁꯣꯏꯗꯅꯃꯛꯀꯤ ꯑꯩꯈꯣꯏ ꯈꯨꯗꯤꯡꯃꯛꯄꯨ ꯁꯦꯝꯕꯤꯔꯕ ꯑꯜꯂꯥꯍ ꯃꯄꯨ ꯃꯍꯥꯛꯀꯤ ꯃꯐꯝꯗ ꯗꯨꯋꯥ ꯇꯧꯔꯒ ꯍꯥꯏꯔꯤꯕ ꯑꯦꯛ ꯑꯁꯤꯗ ꯌꯥꯎꯔꯤꯕ ꯁꯪꯕꯤꯙꯥꯟ ꯈꯣꯡꯒꯣꯏꯅꯕ ꯑꯗꯨꯒꯨꯝꯂꯕ religious practice, freedom of ꯑꯣꯐ ꯔꯤꯂꯤꯖꯟꯅꯆꯤꯡ ꯑꯁꯤ ꯈꯣꯡꯒꯣꯏꯅꯔꯤꯕꯁꯤ ꯁ꯭ꯇ꯭ꯔꯛ ꯗꯥꯎꯟ ꯇꯧꯔꯒ ꯑꯗꯨꯝꯂꯕ ꯁꯨꯄ꯭ꯔꯤꯝ ꯀꯣꯔꯠꯀꯤ ꯃꯥꯏꯀꯩꯗꯒꯤ ꯑꯆꯨꯝꯕ ꯋꯥꯌꯦꯜ ꯇꯧꯔꯛꯀꯅꯤ ꯍꯥꯏꯕꯒꯤ ꯆꯞ ꯆꯥꯕ ꯊꯥꯖꯕ ꯊꯝꯖꯔꯤ꯫